ꯍꯟꯗꯛꯀꯤ ꯖꯔꯅꯤꯁꯤ ꯌꯥꯝꯅ ꯐꯕ ꯍꯥꯏꯇꯥꯔꯦ꯫ ꯍꯥꯟꯅꯗꯒꯤ ꯑꯗꯨꯝ ꯑꯩꯈꯣꯏ ꯈꯠꯅꯔꯤꯕ ꯍꯥꯏꯕ ꯇꯥꯔꯦ, ꯃꯔꯛꯀꯤ ꯀꯥꯡꯂꯨꯞꯀꯤ ꯃꯔꯛꯇ ꯑꯗꯨꯝ ꯎꯅꯕ, ꯁꯤꯚꯤꯜ ꯁꯣꯁꯥꯏꯇꯤ ꯎꯅꯕ, MLAꯁꯤꯡ ꯎꯅꯕ ꯑꯗꯨꯝ ꯇꯧꯋꯦ꯫ ꯑꯗꯨꯕꯨ ꯍꯟꯗꯛꯀꯤꯁꯤ ꯚꯥꯔꯇꯤꯌ ꯖꯅꯇꯥ ꯄꯥꯔꯇꯤꯒꯤ ꯍꯥꯏ ꯂꯦꯚꯦꯜꯗꯒꯤ ꯑꯣꯏꯔꯀꯥꯟꯗ BJPꯒꯤ ꯑꯣꯏꯕ MLAꯈꯩ ꯄꯨꯟꯅ ꯄꯨꯜꯂꯀꯥꯟꯗ ꯃꯅꯤꯄꯨꯔꯁꯤꯗ ꯌꯥꯝ ꯃꯔꯨ ꯑꯣꯏꯅ ꯑꯊꯨꯕꯗ ꯁꯥꯟꯇꯤ ꯍꯟꯖꯤꯜꯂꯛꯄ, ꯑꯗꯨꯒ ꯑꯩꯈꯣꯏ ꯄꯨꯟꯅ ꯍꯥꯟꯅꯒꯤ ꯑꯗꯨꯃꯥꯏꯅ ꯅꯨꯡꯁꯤ ꯆꯥꯟꯅꯅ ꯂꯩꯃꯤꯟꯅꯕ, ꯑꯗꯨꯒ ꯆꯥꯎꯈꯠ ꯊꯧꯔꯥꯡꯒꯤ ꯂꯝꯗ ꯃꯥꯡ ꯆꯠꯅꯅꯕ ꯍꯥꯏꯗꯅ ꯑꯗꯨꯒꯤ ꯃꯤꯇꯤꯡꯅꯤ꯫ ꯃꯗꯨꯒꯤ ꯃꯤꯇꯤꯡꯗꯨꯗ ꯑꯩꯈꯣꯏ ꯚꯥꯖꯄꯥꯒꯤ, ꯚꯥꯔꯇꯤꯌ ꯖꯅꯇꯥ ꯄꯥꯔꯇꯤꯒꯤ ꯑꯩꯈꯣꯏ 37ꯀꯤ ꯃꯅꯨꯡꯗ ꯑꯩꯈꯣꯏ 34 ꯂꯣꯏꯅ ꯌꯥꯎꯏ꯫ ꯑꯍꯨꯝ ꯑꯃꯗꯤ, ꯑꯃꯅ ꯑꯣꯅꯔꯦꯕꯜ ꯑꯃꯅ ꯈꯨꯗꯛꯇ ꯃꯅꯦꯝꯄꯣꯛ ꯂꯩꯇꯕꯗꯒꯤ ꯍꯟꯈ꯭ꯔꯦ꯫ ꯑꯅꯤ ꯑꯃꯅ ꯍꯣꯁꯄꯤꯇꯥꯜꯗ ꯅꯥꯔꯒ ꯂꯩꯕ꯫ ꯑꯗꯨꯅ ꯃꯤꯇꯤꯡꯁꯨ ꯌꯥꯝ ꯄꯣꯖꯤꯇꯤꯚ ꯑꯣꯏ꯫ ꯑꯩꯈꯣꯏ BJPꯒꯤ ꯂꯩꯕꯤꯔꯤꯕ ꯂꯤꯗꯔ, ꯖꯦꯅꯔꯦꯜ ꯁꯦꯀ꯭ꯔꯦꯇꯔꯤ, ꯑꯗꯨꯒ ꯏꯟꯆꯥꯔꯖ ꯃꯌꯥꯝ ꯄꯨꯜꯂꯀꯥꯟꯗ ꯑꯩꯈꯣꯏ ꯄꯨꯟꯅ ꯑꯊꯨꯕ ꯃꯇꯝꯗ ꯃꯅꯤꯄꯨꯔꯗ ꯁꯥꯟꯇꯤ ꯍꯟꯖꯤꯜꯍꯜꯂꯛꯄ, ꯑꯗꯨꯒ ꯑꯦꯁꯦꯝꯕ꯭ꯂꯤꯗ ꯑꯩꯈꯣꯏ ꯄꯨꯟꯅ ꯌꯥꯎꯗꯅ ꯐꯪꯁꯟ ꯇꯧꯕ ꯍꯣꯠꯅꯕ ꯍꯥꯏꯕꯁꯦ, ꯃꯗꯨꯒꯤ ꯂꯥꯏꯟꯗꯨꯗ ꯑꯩꯈꯣꯏ ꯂꯥꯛꯏ꯫ ꯕꯣꯔꯗꯔꯒꯤꯁꯨ, ꯂꯛꯀꯤꯂꯤ, ꯕꯣꯔꯗꯔꯒꯤꯁꯨ ꯉꯁꯤ ꯍꯧꯖꯤꯛ ꯕꯣꯔꯗꯔꯒꯤ ꯁꯦꯀ꯭ꯔꯦꯇꯔꯤꯗꯣ, ꯕꯣꯔꯗꯔ ꯃꯦꯅꯦꯖꯃꯦꯟꯒꯤ ꯁꯦꯀ꯭ꯔꯦꯇꯔꯤꯗꯨ ꯂꯥꯛꯈ꯭ꯔꯦ꯫ ꯃꯥꯒ ꯑꯩꯒꯁꯨ ꯉꯥꯏꯍꯥꯛ ꯉꯁꯥꯏ ꯑꯥꯗ ꯋꯥꯔꯤ ꯁꯥꯕꯗ ꯁꯨꯃꯥꯏꯅ ꯅꯍꯥꯟꯒꯤ ꯐꯦꯟꯁꯤꯡꯒ ꯇꯧꯔꯝꯕ ꯈꯣꯠꯂꯝꯕꯗꯣ, ꯃꯥ ꯑꯗꯨꯒꯤꯗꯃꯛꯇ ꯌꯥꯝ ꯁꯦꯔꯁꯂꯤ ꯃꯁꯥ ꯂꯥꯛꯄꯅꯤ꯫ ꯃꯥ ꯁꯔꯚꯦ ꯇꯧꯒꯅꯤ, ꯆꯠꯀꯅꯤ, ꯌꯦꯡꯒꯅꯤ꯫ ꯑꯗꯨꯒ ꯌꯥꯔꯤꯈꯩ ꯚꯥꯔꯠ ꯁꯔꯀꯥꯔꯒꯤ ꯑꯣꯔꯗꯔꯅꯤ, ꯌꯥꯝ ꯊꯨꯅ ꯇꯧꯅꯕ ꯇꯧꯅꯤ ꯑꯗꯨꯅ ꯑꯩꯉꯣꯟꯗꯁꯨ ꯏꯟꯐꯣꯔꯃꯦꯁꯟ ꯄꯤꯌꯦ꯫ ꯀꯝꯃꯨꯅꯤꯇꯤ ꯈꯨꯗꯤꯡꯃꯛꯇ ꯑꯐꯕ ꯐꯠꯇꯕ ꯂꯣꯏ ꯂꯩꯒꯅꯤ꯫ ꯕꯠ ꯑꯗꯨꯕꯨ ꯑꯩꯅ ꯌꯥꯝ ꯅꯨꯡꯉꯥꯏꯖꯕꯗꯤ ꯉꯁꯤ ꯑꯩꯈꯣꯏꯒꯤ, ꯑꯩꯒꯤ ꯇ꯭ꯋꯤꯠꯇꯁꯨ ꯇꯧꯖꯈ꯭ꯔꯕꯅꯤ, ꯑꯗꯨꯒ ꯀꯩꯅꯣ, ꯐꯦꯁꯕꯨꯛꯇꯁꯨ ꯉꯁꯤ ꯑꯩꯈꯣꯏꯒꯤ ꯒꯣꯔꯈꯥ ꯔꯦꯖꯤꯃꯦꯟꯒꯤ ꯀꯥꯡꯕꯨ ꯆꯠꯂꯀꯥꯟꯗ ꯃꯐꯝꯗꯨꯗ ꯍꯛꯊꯦꯡꯅꯅ ꯁꯣꯛꯏꯕ ꯈꯣꯠꯂꯤꯕ ꯇꯧꯔꯤꯕ ꯃꯣꯏꯒꯤ ꯀꯥꯞꯄꯛꯏꯕ ꯃꯐꯝꯗꯨꯒꯤ ꯃꯤ ꯃꯌꯥꯝ, ꯏꯃꯥ ꯏꯕꯦꯟꯁꯤꯡꯗꯨ ꯎꯅꯔꯀꯥꯟꯗ ꯑꯩꯈꯣꯏ ꯂꯩ ꯈꯣꯠꯀꯅꯤ, ꯑꯩꯈꯣꯏ ꯁꯣꯝꯗꯁꯨ ꯑꯣꯄꯔꯦꯁꯟ ꯇꯧꯔꯤ ꯈꯣꯠꯂꯤ, ꯃꯊꯪ ꯃꯊꯪ ꯇꯧꯔꯤ ꯈꯣꯠꯂꯤ ꯀꯥꯏꯅ ꯇꯧꯔꯤꯕꯁꯤꯒꯤ ꯀꯟꯐꯤꯗꯦꯟꯁ ꯕꯤꯜꯗꯤꯡꯁꯦ, it is good. ꯑꯗꯨꯅ ꯁꯤ ꯀꯝꯃꯨꯅꯤꯇꯤ ꯑꯃꯈꯛꯇꯗ ꯅꯠꯇꯕ, ꯕꯣꯠ ꯁꯥꯏꯠꯇ ꯍꯥꯏꯔꯤꯕ ꯃꯇꯝ ꯆꯥꯅ ꯆꯥꯅ ꯄ꯭ꯔꯤꯚꯦꯟꯇꯤꯞ ꯑꯣꯏꯅ ꯊꯣꯛꯂꯛꯇ꯭ꯔꯤꯉꯩꯗ ꯉꯥꯛꯊꯣꯛꯅꯅꯕꯗꯣ ꯑꯩ ꯚꯥꯔꯠ ꯁꯔꯀꯥꯔꯅ ꯁꯣꯏꯗꯅ ꯂꯧꯈꯠꯂꯛꯀꯅꯤ ꯍꯥꯏꯗꯅ ꯑꯗꯨꯃꯥꯏꯅ ꯑꯦꯛꯁꯄꯦꯛ ꯇꯧꯏ꯫ Thank you.